ꯀꯨꯝꯖꯥ 2023ꯒꯤ ꯃꯦ 3ꯗꯒꯤ ꯍꯧꯔꯛꯈꯤꯕ ꯏꯔꯥꯡꯒꯤ ꯃꯅꯨꯡ ꯆꯟꯅ ꯀꯥꯡꯄꯣꯛꯄꯤ ꯗꯤꯁꯇ꯭ꯔꯤꯛꯀꯤ ꯆꯥꯔ ꯍꯖꯥꯔ ꯃꯩꯇꯩ ꯂꯩꯀꯥꯏ ꯍꯥꯏꯔꯤꯕ ꯃꯐꯝ ꯑꯗꯨꯒꯤ ꯃꯩꯇꯩꯒꯤ ꯌꯨꯝꯐꯝ ꯑꯃꯕꯨ ꯃꯐꯝ ꯑꯗꯨꯗ ꯌꯨꯝ ꯂꯩꯔꯝꯃꯤ ꯍꯥꯏꯕꯒꯤ ꯈꯨꯗꯝ ꯆꯥꯡꯗꯝ ꯂꯩꯇꯦ ꯍꯥꯏꯗꯨꯅ ꯁꯄꯔꯃꯩꯅꯥ ꯄꯨꯂꯤꯁ ꯁ꯭ꯇꯦꯁꯟꯗꯒꯤ ꯂꯥꯛꯈꯤꯕ ꯆꯦꯔꯣꯜꯒꯤ ꯃꯥꯌꯣꯛꯇ ꯃꯥꯟꯗꯣꯞ ꯌꯨꯝꯐꯝ ꯔꯤꯂꯤꯐ ꯀꯦꯝꯞꯇ ꯂꯩꯔꯤꯕ ꯏꯟꯃꯦꯠꯁꯤꯡꯅ ꯋꯥꯀꯠ ꯃꯤꯐꯝ ꯆꯠꯊꯈ꯭ꯔꯦ꯫ ꯔꯤꯂꯤꯐ ꯀꯦꯝꯞ ꯑꯁꯤꯗ ꯂꯩꯔꯤꯕ ꯌꯥꯝꯂꯕ ꯏꯟꯃꯦꯠꯁꯤꯡꯅ ꯁꯔꯨꯛ ꯌꯥꯗꯨꯅ ꯄꯥꯡꯊꯣꯛꯈꯤꯕ ꯋꯥꯀꯠ ꯃꯤꯐꯝ ꯑꯗꯨꯒ ꯃꯔꯤ ꯂꯩꯅꯅ ꯌꯨꯝꯐꯝ ꯂꯩꯇꯦ ꯍꯥꯏꯔꯤꯕ ꯃꯐꯝ ꯑꯗꯨꯒꯤ ꯌꯨꯝꯕꯨ ꯑꯣꯏꯔꯤꯕ ꯑꯣꯏꯅꯥꯝ ꯊꯣꯏꯊꯣꯏꯒꯤ ꯂꯣꯏꯅꯕꯤ ꯑꯣꯏꯅꯥꯝ ꯑꯣꯡꯕꯤ ꯁꯅꯥꯊꯣꯏꯅ ꯍꯥꯏꯈꯤꯕꯗ, ꯃꯄꯥ ꯃꯄꯨ ꯍꯥꯛꯇꯛꯇꯒꯤ ꯍꯧꯅ ꯈꯖꯅꯥ ꯊꯤꯗꯨꯅ ꯂꯩꯔꯛꯂꯕ ꯌꯨꯝꯐꯝ ꯑꯃꯕꯨ ꯂꯩꯇꯦ ꯍꯥꯏꯕꯁꯤ ꯌꯥꯕ ꯉꯝꯂꯣꯏ꯫ ꯍꯥꯏꯔꯤꯕ ꯌꯨꯝꯐꯝ ꯑꯁꯤꯒꯤ ꯀꯝꯄ꯭ꯌꯨꯇꯔ ꯆꯜꯂꯕ ꯄꯠꯇꯥ ꯂꯩꯕꯈꯛ ꯅꯠꯇꯅ ration card, electoral card, PAN ꯑꯃꯗꯤ ꯑꯥꯙꯥꯔ ꯀꯥꯔꯗꯁꯤꯡ ꯂꯣꯏꯅ ꯂꯩꯔꯤ꯫ ꯃꯔꯝ ꯑꯗꯨꯅ ꯃꯍꯥꯛꯀꯤ ꯌꯨꯝꯐꯝ ꯂꯩꯇꯦ ꯍꯥꯏꯔꯤꯕꯁꯤ ꯑꯃꯨꯛ ꯍꯟꯅ ꯑꯦꯟꯀ꯭ꯋꯥꯏꯔꯤ ꯇꯧꯕꯤꯅꯕ ꯄꯨꯂꯤꯁꯇ ꯍꯥꯏꯈꯤꯕꯁꯨ ꯂꯩꯈ꯭ꯔꯦ ꯍꯥꯏꯔꯤ꯫ ꯃꯁꯤꯗ ꯅꯠꯇꯅ ꯍꯥꯏꯔꯤꯕ ꯌꯨꯝꯐꯝ ꯑꯁꯤ ꯀꯨꯀꯤꯁꯤꯡꯅ ꯃꯩ ꯊꯥꯗꯣꯛꯈ꯭ꯔꯕ ꯃꯇꯨꯡ ꯀꯨꯝꯖꯥ 2023ꯒꯤ ꯖꯨꯂꯥꯏ 27ꯇ ꯁꯦꯛꯃꯥꯏ ꯄꯨꯂꯤꯁ ꯁ꯭ꯇꯦꯁꯟꯗ ꯃꯈꯣꯏꯒꯤ ꯌꯨꯝ ꯃꯩ ꯊꯥꯕꯤꯈ꯭ꯔꯦ ꯍꯥꯏꯗꯨꯅ ꯀꯝꯄ꯭ꯂꯦꯟ ꯑꯃ ꯊꯥꯡꯒꯠꯈꯤ꯫ ꯑꯗꯨꯕꯨ ꯀꯝꯄ꯭ꯂꯦꯟ ꯑꯗꯨꯒꯤ ꯄꯥꯎꯈꯨꯝ ꯑꯣꯏꯅ ꯖꯨꯟ ꯊꯥꯒꯤ 17ꯇ ꯁꯄꯔꯃꯩꯅꯥ ꯄꯨꯂꯤꯁ ꯁ꯭ꯇꯦꯁꯟꯗꯒꯤ ꯍꯥꯏꯔꯤꯕ ꯃꯐꯝ ꯑꯗꯨꯗ ꯌꯨꯝ ꯂꯩꯔꯝꯃꯤ ꯍꯥꯏꯕꯒꯤ ꯈꯨꯗꯝ ꯆꯥꯡꯗꯝ ꯑꯃꯠꯇ ꯐꯪꯗꯦ꯫ ꯃꯔꯝ ꯑꯗꯨꯅ ꯀꯝꯄ꯭ꯂꯦꯟ ꯑꯗꯨ ꯍꯟꯗꯣꯛꯅꯕ ꯆꯦꯔꯣꯜ ꯊꯥꯔꯛꯈꯤꯕꯅꯤ ꯑꯃꯗꯤ ꯍꯧꯖꯤꯛꯀꯤ ꯑꯣꯏꯅ ꯁꯄꯔꯃꯩꯅꯥꯗ ꯃꯩꯇꯩꯁꯤꯡ ꯆꯪꯕ ꯌꯥꯗꯕ ꯃꯔꯝꯅ ꯂꯝꯐꯦꯜꯗ ꯂꯩꯔꯤꯕ ꯑꯜꯇꯔꯅꯦꯇꯤꯚ ꯗꯤꯁꯄ꯭ꯌꯨꯠ ꯔꯤꯖꯣꯂꯨꯁꯟ ꯀꯣꯔꯠꯇ ꯍꯧꯈꯤꯕ ꯖꯨꯟ ꯊꯥ 23ꯗ ꯆꯠꯇꯨꯅ ꯚꯤꯗꯤꯑꯣ ꯀꯟꯐꯔꯦꯟꯁꯤꯡꯒꯤ ꯈꯨꯠꯊꯥꯡꯗ ꯋꯥꯔꯤ ꯁꯥꯟꯅꯈꯤ ꯑꯃꯗꯤ ꯀꯦꯁ ꯑꯁꯤ ꯃꯈꯥ ꯇꯥꯅ ꯊꯤꯖꯤꯟꯅꯕꯁꯨ ꯍꯥꯏꯈꯤ ꯍꯥꯏꯔꯤ꯫ ꯃꯁꯤꯗ ꯅꯠꯇꯅ ꯑꯁꯤꯒꯨꯝꯕ ꯋꯥꯊꯣꯛ ꯑꯁꯤ ꯑꯃꯨꯛ ꯍꯟꯅ ꯊꯣꯛꯂꯛꯇꯅꯕ ꯂꯝꯗꯝ ꯑꯁꯤꯒꯤ ꯂꯩꯔꯤꯕ ꯀ꯭ꯂꯕ, ꯑꯣꯔꯒꯅꯥꯏꯖꯦꯁꯟ, ꯃꯩꯔꯥ ꯄꯥꯏꯕꯤ ꯑꯃꯗꯤ CSOꯁꯤꯡꯅ ꯃꯤꯠꯌꯦꯡ ꯆꯪꯕꯤꯌꯨ ꯍꯥꯏꯅ ꯃꯤꯌꯥꯝꯒꯤ ꯄꯨꯛꯅꯤꯡ ꯆꯤꯡꯁꯤꯜꯂꯛꯈꯤ꯫ ꯃꯁꯤ ꯑꯩꯉꯣꯟꯗ ꯊꯣꯛꯏꯕ ꯊꯧꯗꯣꯛꯁꯦ ꯑꯩ ꯈꯛꯇꯒꯤ ꯅꯠꯇꯦ, ꯑꯩꯒꯤ ꯂꯣꯏꯈ꯭ꯔ ꯃꯇꯨꯡꯗ ꯀꯅꯥꯗ ꯑꯇꯣꯞꯄꯗ ꯂꯣꯏ ꯊꯣꯛꯂꯛꯄ ꯌꯥꯕꯒꯤ ꯃꯑꯣꯡꯗ ꯂꯩꯔꯤꯕ꯫ ꯃꯔꯝꯗꯤ ꯑꯩꯈꯣꯏ ꯁꯤꯗ ꯌꯨꯝ ꯃꯩ ꯆꯥꯒ ꯂꯥꯟꯖꯦꯟꯅꯗꯨꯅ ꯂꯥꯛꯏꯕ ꯑꯩꯈꯣꯏꯁꯦ ꯆꯤꯡꯈꯣꯡ ꯆꯤꯡꯌꯥꯗꯒꯤ ꯉꯥꯛꯇꯅꯦꯕ ꯑꯌꯥꯝꯕꯅ꯫ ꯆꯤꯡꯈꯣꯡ ꯆꯤꯡꯌꯥꯗ ꯂꯩꯍꯧꯔꯤꯕ ꯑꯩꯈꯣꯏꯒꯤ ꯂꯧ, ꯌꯨꯝꯐꯝꯁꯤꯡꯗꯣ ꯀꯨꯀꯤꯅ ꯂꯣꯏꯅ ꯃꯩ ꯊꯥꯕꯤꯈ꯭ꯔꯕꯅꯦ꯫ ꯃꯩ ꯊꯥꯈ꯭ꯔꯦ ꯍꯥꯏꯗꯨꯅ ꯃꯈꯣꯏꯅ ꯑꯩꯈꯣꯏꯒꯤ ꯃꯐꯝꯗꯨꯗ ꯂꯝ ꯂꯩꯇꯦ, ꯌꯨꯝꯐꯝ ꯂꯩꯇꯦ ꯍꯥꯏꯔꯒꯗꯤ ꯑꯩꯈꯣꯏꯁꯨ ꯂꯣꯏ ꯌꯥꯔꯗ꯭ꯔꯕ? ꯑꯗꯨꯅ ꯑꯩꯈꯣꯏ ꯃꯣꯏꯅ ꯍꯥꯏꯔꯤꯕ ꯀꯦꯁꯁꯦ ꯑꯩꯈꯣꯏ ꯁꯨꯡꯌꯥ ꯌꯥꯅꯤꯡꯗꯦ꯫ ꯑꯩꯈꯣꯏꯒꯤ ꯃꯣꯏꯅ ꯄ꯭ꯔꯨꯐ ꯄꯤꯌꯨ ꯍꯥꯏꯔꯒꯁꯨ ꯑꯩꯈꯣꯏꯗ ꯑꯩꯈꯣꯏꯒꯤ ꯃꯐꯝꯗꯨꯗ ꯂꯩꯕꯒꯤ ꯑꯩꯈꯣꯏꯒꯤ ꯌꯨꯝꯐꯝ ꯂꯩꯍꯧꯔꯤ, ꯑꯗꯒꯤ ꯑꯩꯈꯣꯏꯒꯤ ꯄꯇꯥ, ꯍꯤꯡꯒꯣꯜ ꯄꯇꯥ ꯂꯩ, ꯁꯔꯀꯥꯔꯗ ꯈꯖꯅꯥ ꯊꯤꯔꯒ ꯍꯤꯡꯒꯣꯜ ꯄꯇꯥ ꯂꯩꯖꯔꯤꯕꯅꯤ, ꯚꯣꯇꯔ ꯂꯩꯔꯤ, ꯑꯗꯒꯤ ꯑꯥꯙꯥꯔ ꯂꯩꯔꯤ, ꯄꯥꯟ ꯀꯥꯔꯗ ꯂꯩꯔꯤ, ꯔꯦꯁꯟ ꯀꯥꯔꯗ ꯂꯩꯔꯤ, ꯂꯣꯏꯅ ꯑꯩꯈꯣꯏꯗ ꯄ꯭ꯔꯨꯐ ꯂꯣꯏ ꯂꯩꯖꯔꯤ ꯍꯥꯏꯕ꯫ ꯑꯩꯈꯣꯏꯒꯤ ꯁꯤꯒꯤ ꯍꯤꯡꯒꯣꯜꯁꯦ ꯏꯄꯨꯒꯤ ꯍꯥꯛꯇꯛꯇꯒꯤ ꯃꯊꯪ ꯃꯊꯪ ꯂꯩꯔꯛꯑꯕꯅꯤ꯫ ꯀꯨꯏꯔ, ꯉꯁꯤ ꯉꯔꯥꯡꯒꯤ ꯋꯥ ꯅꯠꯇꯦ, ꯀꯨꯏꯔꯕ ꯏꯄꯨꯒꯤ ꯍꯥꯛꯇꯛꯇ ꯂꯩꯔꯛꯑꯕꯅꯦꯕ꯫ ꯑꯗꯨꯅ ꯑꯩꯈꯣꯏ ꯂꯩꯕꯤꯔꯤꯕ ꯃꯅꯤꯄꯨꯔꯗ ꯂꯩꯔꯤꯕ CSO, club ꯁꯪꯁꯊꯥꯟ, ꯃꯩꯔꯥ ꯄꯥꯏꯕꯤ ꯁꯪꯁꯊꯥꯟꯁꯤꯡꯅ ꯃꯤꯠꯌꯦꯡ ꯆꯪꯕꯤꯗꯨꯅ ꯑꯩꯉꯣꯟꯗ ꯂꯥꯛꯏꯕ ꯀꯦꯁꯁꯤ ꯃꯌꯥꯝ ꯃꯇꯨꯡꯗ ꯑꯃꯨꯛ ꯊꯣꯛꯂꯛꯇꯅꯕ ꯃꯇꯦꯡ ꯄꯥꯡꯕꯤꯅꯕ ꯑꯩ ꯄ꯭ꯔꯦꯁꯀꯤ ꯀꯩꯅꯣꯗ ꯄ꯭ꯔꯦꯁ ꯃꯤꯠ ꯇꯧꯔꯒ ꯍꯥꯏꯖꯕꯅꯦ꯫ ꯒꯣꯔꯃꯦꯟꯒꯤ ꯃꯥꯏꯀꯩꯗ ꯍꯥꯏꯔꯤꯁꯦ, ꯑꯩ ꯃꯣꯏꯅ ꯊꯥꯔꯛꯏꯕ ꯑꯩꯒꯤ ꯂꯝ ꯌꯨꯝ ꯍꯤꯡꯒꯣꯜ ꯂꯩꯇꯦ ꯍꯥꯏꯕꯁꯦ ꯑꯩ ꯁꯨꯡꯌꯥ ꯌꯥꯅꯤꯡꯗꯦ꯫ ꯑꯩꯒꯤ ꯒꯣꯔꯃꯦꯟꯒꯤ ꯍꯤꯡꯒꯣꯜ ꯀꯝꯄ꯭ꯌꯨꯇꯔꯥꯏꯁ ꯇꯧꯔꯕ ꯄꯇꯥ ꯂꯣꯏ ꯂꯩꯖꯔꯦ꯫ ꯑꯩꯒꯤ ꯃꯤꯡꯗ, ꯑꯩꯒꯤ ꯏꯄꯨꯔꯣꯏꯕꯒꯤ ꯃꯤꯡꯗ ꯂꯣꯏ ꯂꯩꯖꯔꯦ꯫ ꯑꯗꯨꯅ ꯁꯨꯡꯌꯥ ꯌꯥꯅꯤꯡꯗꯦ꯫ ꯏꯟꯀ꯭ꯋꯥꯏꯔꯤ ꯇꯧꯕꯤꯌꯨ ꯍꯥꯏꯈ꯭ꯔꯦ꯫